ꯊꯤꯡꯒꯗꯕꯅꯤ꯫ ꯑꯗꯨꯒꯨꯝꯕ ꯆꯤꯟꯖꯥꯛꯇꯣ ꯆꯥꯕ ꯌꯥꯗꯦ, ꯗ꯭ꯔꯒ ꯆꯥꯕ ꯌꯥꯗꯦ, ꯍꯦꯔꯣꯏꯟ ꯅꯝꯕꯔ 4 ꯆꯥꯕ ꯌꯥꯔꯣꯏ꯫ ꯁꯤ ꯅꯠꯇ꯭ꯔꯣ? ꯃꯥꯅꯤ꯫ ꯃꯗꯨ ꯄꯨꯝꯅꯃꯛꯇꯣ ꯃꯁꯥ ꯃꯁꯥꯅ ꯆꯥꯖꯕꯗꯨꯕꯨ ꯑꯩꯈꯣꯏꯅ ꯊꯤꯡꯉꯨꯕꯒꯤ ꯑꯔꯊ ꯂꯩꯇꯦ ꯍꯥꯏꯖꯔꯤꯕ꯫ ꯃꯔꯝꯗꯤ ꯑꯩꯈꯣꯏ ꯍꯧꯖꯤꯛ ꯌꯨ ꯊꯛꯑꯦ, ꯊꯤꯡꯕ ꯉꯝꯗ꯭ꯔꯦ, ꯆꯍꯤ ꯀꯌꯥ ꯁꯨꯔꯦ ꯂꯥꯎꯅꯔꯛꯏꯕ꯫ ꯊꯤꯡꯅꯅꯕ ꯍꯣꯠꯅꯕꯗ ꯑꯋꯥꯕ ꯑꯃ ꯑꯣꯏꯔꯕ ꯅꯠꯇ꯭ꯔꯣ? ꯑꯣꯏꯔꯕꯅꯤ, ꯑꯣꯏꯔꯕꯅꯤ꯫ ꯏꯃꯥ ꯏꯕꯦꯟ ꯀꯌꯥꯁꯨ ꯇꯨꯝꯗ ꯍꯤꯞꯇꯕꯒ ꯑꯍꯤꯡ ꯇꯥꯏꯕꯪ ꯃꯩꯔꯥ ꯄꯥꯏꯗꯅ ꯉꯥꯎ ꯉꯥꯎꯗ ꯆꯦꯟꯅꯔꯕ ꯅꯠꯇ꯭ꯔꯣ? ꯃꯥꯅꯤ, ꯃꯥꯅꯤ꯫ ꯃꯔꯝꯗꯤ ꯃꯆꯥ ꯃꯁꯨ ꯀꯌꯥꯁꯤꯡꯁꯦ ꯁꯣꯏꯗꯅ ꯑꯋꯥꯕ ꯇꯥꯔꯛꯄ ꯇꯥꯔꯦ ꯍꯥꯏꯕꯒꯤ ꯇꯨꯡꯒꯤ ꯂꯝꯕꯦꯟꯗ ꯉꯥꯛꯍꯧꯅꯕ ꯁꯦꯝꯃꯤ ꯅꯠꯇ꯭ꯔꯣ? ꯑꯁꯤꯐꯥꯎ ꯊꯤꯡ ꯉꯝꯗ꯭ꯔꯕꯅꯤ꯫ ꯑꯣ, ꯑꯗꯨꯗꯩꯗ ꯌꯨꯁꯤꯗꯤ ꯊꯤꯡꯕꯗꯤ ꯅꯄꯨꯟꯁꯤꯒꯤꯗꯤ ꯉꯝꯃꯣꯏꯕ꯫ ꯑꯗꯨ ꯀꯝꯗꯧ ꯇꯧꯔ ꯊꯤꯡ ꯉꯝꯗꯣꯏꯅꯣ? ꯑꯩꯅ ꯍꯟꯗꯛ ꯄꯥꯜꯂꯒ ꯑꯩꯅ ꯁꯦꯝꯃꯛꯄ ꯄꯣꯂꯤꯁꯤ ꯄ꯭ꯔꯣꯒ꯭ꯔꯥꯝꯅ ꯊꯤꯡꯗꯣꯔꯤꯃꯤꯅꯦ, ꯏꯇꯥꯎ꯫ ꯑꯩꯈꯣꯏꯒꯤ ꯄꯥꯝꯗ꯭ꯔꯦ ꯍꯥꯏꯔꯤꯕ ꯌꯨ ꯑꯃꯗꯤ ꯃꯌꯥꯝꯅ ꯁꯔꯀꯥꯔꯅ ꯊꯤꯡꯉꯤꯕ ꯌꯨꯁꯦ ꯌꯨꯝꯊꯣꯡ ꯈꯨꯗꯤꯡꯒꯤ ꯌꯨ ꯁꯨꯡꯍꯟꯕꯤꯌꯣꯕ꯫ ꯌꯨꯝꯊꯣꯡ ꯈꯨꯗꯤꯡꯒꯤ ꯒꯟꯖꯥ ꯊꯥꯍꯟꯕꯤꯌꯣꯕ꯫ ꯈ꯭ꯋꯥꯏꯗꯒꯤ ꯆꯥꯎꯕ ꯈꯣꯅꯤꯗꯤ ꯑꯩꯈꯣꯏ ꯂꯩꯕꯥꯛꯀꯤꯗꯤ ꯌꯨ ꯒꯟꯖꯥ ꯑꯅꯤꯁꯤꯗ ꯅꯠꯇ꯭ꯔꯣ? ꯃꯥꯅꯤ꯫ ꯆꯥꯎꯔꯕ ꯈꯣꯅꯤ ꯑꯅꯤꯁꯦ ꯅꯝꯁꯤꯟꯗꯅ ꯐꯥꯖꯅ ꯊꯝꯕꯤꯔꯦ꯫ ꯑꯇꯣꯞꯄ ꯃꯤꯒꯤ ꯐꯣꯔꯦꯟ ꯂꯣꯝꯗꯒꯤ ꯂꯥꯛꯏꯕ ꯐꯣꯔꯦꯟ ꯂꯤꯀꯔ ꯀꯩꯀꯥ ꯑꯪꯒꯨꯔꯗꯒꯤ ꯁꯨꯡꯕ ꯀꯩꯀꯥ ꯍꯥꯏꯗꯅ ꯍꯥꯎꯔ ꯍꯥꯎꯔꯅꯤ ꯀꯩ ꯂꯥꯛꯏ, ꯏꯊꯟꯗꯅ ꯂꯤꯛꯂꯤ ꯑꯅꯤ ꯊꯛꯇ ꯀꯩꯁꯨ ꯇꯧꯕꯤꯗꯦ꯫ ꯑꯗꯨꯒ ꯑꯩꯈꯣꯏ ꯁꯣꯝꯒꯤ ꯂꯩꯔꯤꯕ ꯀꯟꯇ꯭ꯔꯤ ꯑꯁꯤꯗꯤ ꯀꯝꯗꯧꯒꯦꯕꯨ ꯄꯋꯥ ꯃꯈꯥꯏ ꯑꯃ ꯄꯥꯏꯕꯗ ꯒ꯭ꯌꯥꯟ ꯃꯦꯟ ꯇꯥꯗꯦ꯫ ꯀꯌꯥ ꯅꯨꯡꯉꯥꯏꯍꯦ꯫ ꯀꯟꯈ꯭ꯔꯕ ꯑꯁꯤꯒꯨꯝꯕ ꯇꯦꯝꯄꯔ ꯌꯥꯎꯕ ꯄꯣꯠ ꯑꯁꯤ ꯑꯩꯈꯣꯏꯒꯤ ꯌꯨꯝꯊꯣꯡ ꯈꯨꯗꯤꯡꯒꯤ ꯁꯨꯡꯍꯟꯕꯤꯌꯣꯕ꯫ ꯆꯥꯎꯈ꯭ꯔꯕ ꯑꯩꯈꯣꯏ ꯂꯩꯕꯥꯛꯀꯤ ꯈꯣꯅꯤ ꯅꯠꯇ꯭ꯔꯣ? ꯃꯥꯅꯤ꯫ ꯑꯗꯨ ꯑꯇꯣꯞ ꯑꯇꯣꯞꯄ ꯈꯣꯅꯤꯗꯤ ꯐꯪꯗꯦ꯫ ꯍꯥꯏꯔꯤꯕ ꯈꯣꯅꯤ ꯑꯅꯤꯁꯤꯗꯤ ꯑꯩꯈꯣꯏꯒꯤ ꯂꯩꯕꯥꯛꯁꯤꯗ ꯃꯃꯤꯡ ꯆꯠꯂꯕꯅꯤ꯫ ꯃꯃꯤꯡ ꯆꯠꯂꯕꯅꯤ꯫ ꯑꯗꯨ ꯃꯃꯤꯡ ꯆꯠꯂꯗꯤ ꯌꯨꯝꯊꯣꯡ ꯈꯨꯗꯤꯡꯒꯤ ꯌꯨ ꯁꯨꯡꯍꯜꯂꯣ, ꯌꯨꯝꯊꯣꯡ ꯈꯨꯗꯤꯡꯒꯤ ꯒꯟꯖꯥ ꯊꯥꯍꯜꯂꯣ, ꯐꯖ ꯐꯖꯅ ꯂꯣꯛꯍꯜꯂꯣ, ꯐꯖ ꯐꯖꯅ ꯁꯨꯡꯍꯜꯂꯣ, ꯂꯩꯔꯪ ꯄꯥꯜꯍꯜꯂꯣ꯫ ꯑꯗꯨ ꯑꯣꯏꯔꯕꯣꯏꯗꯤ ꯌꯨꯁꯦ ꯄꯨꯟꯁꯤꯒꯤ ꯊꯛꯇꯕ ꯌꯥꯔꯅꯤ꯫ ꯃꯔꯝꯗꯤ ꯀꯔꯤꯒꯤ ꯊꯛꯇꯕ ꯌꯥꯅꯤ ꯍꯥꯏꯕꯗꯤ, ꯍꯥꯏꯔꯤꯕ ꯌꯨ ꯑꯁꯤ ꯅꯣꯡꯃꯒꯤ ꯗ꯭ꯔꯝ ꯗ꯭ꯔꯝ, ꯍꯥꯏꯗꯤ ꯒꯥꯔꯤ ꯒꯥꯔꯤꯁꯤ ꯂꯣꯗ ꯂꯣꯗ ꯇꯧꯔꯦ ꯍꯥꯏꯔ ꯀꯥꯟꯗ ꯃꯤꯔꯩꯕꯥꯛꯇ ꯊꯥꯅꯅꯕ ꯍꯣꯠꯅꯕꯤꯌꯣ꯫ ꯊꯥꯔꯕ ꯑꯣꯏꯗꯤ ꯉꯁꯥꯏꯒꯤ ꯑꯩꯗꯤ ꯍꯌꯦꯡ ꯅꯣꯡꯉꯥꯜꯂꯦ ꯍꯥꯏꯔ ꯀꯥꯟꯗ ꯂꯤꯛꯂꯤ 50 ꯄꯤꯒꯗꯕꯅꯤ, 500 ꯄꯤꯒꯗꯕꯅꯤ, ꯃꯣꯜ ꯑꯃ ꯊꯥꯒꯗꯕꯅꯤ, ꯃꯣꯜ ꯑꯅꯤ ꯊꯥꯒꯗꯕꯅꯤ꯫ ꯑꯗꯨꯗꯤ ꯀꯝꯗꯧꯁꯤꯒꯦꯅ ꯃꯁꯤꯗ ꯁꯨꯡꯕ ꯍꯣꯠꯅꯕꯗ ꯀꯝꯗꯧꯔꯤꯒꯦ ꯍꯥꯏꯕꯨ ꯌꯨꯁꯦ ꯄꯋꯥ ꯑꯃ ꯈꯥꯏꯗꯣꯛꯄ ꯌꯥꯔꯔꯣꯏ꯫ ꯃꯔꯝꯗꯤ ꯍꯌꯦꯡꯒꯤ ꯃꯣꯟ ꯐꯥꯔꯔꯣꯏ, ꯍꯌꯦꯡꯒꯤ ꯁꯦꯜ ꯐꯥꯔꯔꯣꯏ꯫ ꯃꯥꯅꯤꯅꯦ꯫ ꯀꯔꯤꯒꯤꯅꯣ ꯅꯪꯅ ꯌꯨ ꯊꯛꯇꯣꯛꯑꯦ, ꯀꯅꯥꯅ ꯊꯛꯏ ꯀꯥꯏꯅ ꯃꯣꯏ ꯃꯁꯦꯟ ꯐꯨꯅꯗꯅ ꯀꯨꯝꯍꯩ ꯃꯥꯏ ꯇꯥꯖꯔꯦ꯫ ꯍꯧꯖꯤꯛ ꯍꯋꯥ ꯒꯥꯔꯤ ꯍꯥꯞꯇꯧ ꯉꯥꯏ ꯂꯩꯔꯦ꯫ ꯍꯋꯥ ꯒꯥꯔꯤ ꯂꯥꯛꯑꯦ, ꯌꯨ ꯄꯨꯒꯗꯧꯒꯤ, ꯒꯟꯖꯥ ꯄꯨꯗꯧꯒꯤ, ꯀꯅꯥꯅ ꯊꯛꯇꯣꯛꯈ꯭ꯔꯦ, ꯒꯟꯖꯥ ꯄꯨꯔꯤ ꯑꯃ ꯋꯥꯠꯂꯦ ꯀꯥꯏꯅ꯫ ꯀꯣꯏꯇꯥꯟ ꯇꯥꯟꯅꯗꯅ ꯃꯃꯥ ꯎꯔꯅꯦꯕ꯫ ꯑꯗꯨ ꯃꯥꯒꯤ ꯁꯦꯟꯗꯣꯡ ꯑꯗꯨꯒꯤ ꯁꯦꯟ ꯄꯥꯝꯕꯗꯒꯤ ꯍꯥꯏꯗꯤ ꯊꯛꯇꯣꯛꯅꯤꯡꯕ ꯀꯌꯥ ꯊꯛꯂꯔꯣꯏ, ꯒꯟꯖꯥ ꯀꯌꯥ ꯇꯧꯏ ꯊꯥꯔꯣꯏ, ꯌꯨ ꯇꯧꯏ ꯊꯥꯔꯣꯏ꯫ ꯁꯦꯟ ꯄꯥꯝꯕꯗꯒꯤ꯫ ꯁꯦꯟ ꯄꯥꯝꯕꯗꯒꯤ ꯃꯈꯣꯏꯒꯤ ꯃꯁꯤꯡꯗꯨ ꯅꯣꯡꯃꯒꯤ ꯁꯨꯅꯅꯕ ꯊꯥꯒꯦꯅꯕ ꯍꯣꯠꯅꯕꯗ ꯑꯗꯨꯒꯨꯝꯕ ꯃꯑꯣꯡ ꯑꯗꯨꯗ ꯌꯨꯝꯊꯣꯡ ꯈꯨꯗꯤꯡꯒꯤ ꯌꯨ ꯁꯨꯡꯍꯜꯂꯕ, ꯌꯨꯝꯊꯣꯡ ꯈꯨꯗꯤꯡꯒꯤ ꯒꯟꯖꯥ ꯊꯥꯍꯜꯂꯕꯗꯤ, ꯐꯣꯔꯦꯟꯅ ꯊꯥꯔꯕꯗꯤ ꯑꯩꯈꯣꯏ ꯁꯣꯝꯗ ꯄꯤꯔꯤꯕ, ꯑꯩꯈꯣꯏꯒꯤ ꯁꯦꯔꯗ ꯄꯤꯔꯤꯕꯁꯤ ꯂꯨꯄꯥ 100ꯗꯪ ꯄꯤ, 50ꯗꯪ ꯄꯤ꯫ ꯑꯗꯨ ꯑꯁꯣꯝꯗꯗꯤ ꯂꯤꯁꯤꯡꯒꯤ ꯃꯊꯛꯇ ꯄꯤꯕ ꯉꯥꯛꯇꯅꯤ꯫ ꯃꯗꯨꯒꯤ ꯁꯦꯟ ꯃꯌꯥꯝ ꯑꯗꯨꯅ ꯄꯩꯁꯜꯂꯦꯔꯒ ꯑꯩꯈꯣꯏꯒꯤ ꯂꯩꯕꯥꯛ ꯑꯁꯤꯗ ꯄꯨꯁꯜꯂꯛꯄ ꯇꯥꯔꯕꯗꯤ ꯌꯨꯝ ꯑꯃꯃꯝꯗ ꯂꯨꯄꯥ ꯀꯌꯥꯝ ꯁꯥꯒꯅꯤ? ꯁꯥꯒꯅꯤ꯫ ꯏꯪꯈꯣꯜ ꯑꯃꯗ ꯊꯥꯔꯤꯕ ꯒꯟꯖꯥ ꯀꯌꯥꯅꯣ? ꯏꯪꯈꯣꯜ ꯑꯃꯗ ꯐꯨꯡꯒꯥ ꯑꯃꯗ ꯁꯨꯡꯉꯤꯕ ꯌꯨ ꯀꯌꯥꯅꯣ? ꯃꯁꯤ ꯃꯌꯥꯝ ꯑꯁꯤ ꯀꯟꯈꯠꯂꯦꯔꯀꯥꯟꯗ ꯁꯦꯟ ꯃꯌꯥꯝꯁꯤ ꯈꯣꯝꯒꯠꯂꯕꯗꯤ ꯑꯩꯈꯣꯏ ꯂꯩꯕꯥꯛꯁꯤ ꯄꯩꯁꯥꯒꯤ ꯂꯩꯕꯥꯛ ꯑꯣꯏꯔꯦ꯫ ꯑꯣꯏꯔꯦ꯫ ꯄꯩꯁꯥꯒꯤ ꯂꯩꯕꯥꯛꯇꯒꯤꯗꯤ ꯑꯩꯈꯣꯏꯒꯤ ꯂꯩꯕꯥꯛ ꯑꯁꯤ ꯀꯝꯗꯧꯔꯤꯒꯦꯕꯨ ꯆꯤꯡꯍꯟꯅ ꯌꯨꯝ ꯀꯨꯞꯄꯔꯣꯏꯅ꯫ ꯀꯔꯤꯅꯣ ꯀꯨꯞꯀꯅꯤ? ꯏꯍꯦ, ꯁꯅꯥ ꯉꯥꯛꯇ ꯀꯨꯞꯇꯣꯔꯤꯃꯤꯅꯦ꯫ ꯁꯅꯥ ꯀꯨꯞꯇꯣꯔꯤꯃꯤꯅꯦ꯫ ꯑꯗꯨꯗꯤ ꯁꯅꯥꯒꯤ ꯂꯩꯕꯥꯛ ꯍꯥꯏꯔꯗꯤ ꯑꯗꯨ ꯐꯖꯔꯣꯏꯗ꯭ꯔꯣ? ꯅꯪꯒꯤ ꯄ꯭ꯂꯥꯟꯗ ꯌꯥꯎꯔꯕꯅꯤꯅꯦ꯫ ꯁꯤꯒꯨꯝꯕ ꯄꯣꯂꯤꯁꯤ ꯄ꯭ꯔꯣꯒ꯭ꯔꯥꯝꯁꯦ ꯑꯩ ꯂꯣꯏ ꯏ ꯊꯝꯃꯤꯅꯦ꯫ ꯁꯤꯗ ꯅꯠꯇꯦ, ꯆꯥꯞ ꯆꯥꯞ ꯆꯠꯊꯔꯒꯦ꯫